ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝꯅ ꯍꯥꯏꯔꯤ, ꯕꯤꯁꯅꯨꯄꯨꯔ ꯗꯤꯁꯇ꯭ꯔꯤꯛ ꯍꯣꯁꯄꯤꯇꯥꯜꯕꯨ ꯍꯦꯟꯅ ꯅꯤꯡꯊꯤꯖꯅ ꯁꯦꯝꯒꯠꯂꯒꯅꯤ꯫ ꯁꯦꯀ꯭ꯌꯨꯔꯤꯇꯤ ꯐꯣꯔꯁꯅ ꯃꯁꯥꯅ ꯃꯁꯥꯕꯨ ꯂꯦꯐꯇꯦꯅꯦꯟꯠꯅꯤ ꯍꯥꯏꯖꯕ ꯑꯃ ꯌꯥꯎꯅ ꯄꯨꯟꯅ ꯂꯥꯜꯍꯧꯕ ꯃꯉꯥ ꯐꯥꯔꯦ, ꯈꯨꯠꯁꯨ ꯈꯨꯠꯂꯥꯏ ꯀꯌꯥꯃꯔꯨꯝ ꯐꯪꯂꯦ꯫ ꯑꯃꯁꯨꯡ ꯚꯥꯔꯠ ꯑꯃꯁꯨꯡ ꯚꯤꯌꯦꯠꯅꯥꯝꯒꯤ ꯃꯔꯛꯇ ꯂꯝ ꯀꯌꯥꯗ ꯇꯦꯡꯕꯥꯡ ꯄꯤꯅꯕ ꯍꯦꯟꯒꯠꯍꯟꯅꯅꯕ ꯌꯥꯅꯆꯦ ꯑꯃ ꯁꯍꯤ ꯇꯧꯅꯈ꯭ꯔꯦ꯫ ꯐꯃꯨꯡ 200 ꯂꯩꯕ ꯕꯤꯁꯅꯨꯄꯨꯔ ꯗꯤꯁꯇ꯭ꯔꯤꯛ ꯍꯣꯁꯄꯤꯇꯥꯜꯕꯨ ꯍꯦꯟꯅ ꯅꯤꯡꯊꯤꯖꯅ ꯁꯦꯝꯒꯠꯅꯕꯒꯤ ꯃꯇꯥꯡꯗ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝꯅ ꯁꯚꯥꯄꯇꯤ ꯑꯣꯏꯗꯨꯅ ꯉꯔꯥꯡ ꯏꯝꯐꯥꯜꯒꯤ ꯃꯟꯇ꯭ꯔꯤ ꯄꯨꯈ꯭ꯔꯤꯗ ꯂꯩꯕ ꯅ꯭ꯌꯨ ꯁꯦꯀ꯭ꯔꯦꯇꯔꯤꯌꯦꯠ ꯀꯟꯐꯔꯦꯟꯁ ꯍꯣꯜꯗ ꯑꯋꯥꯡꯕ ꯊꯥꯛꯀꯤ ꯃꯤꯐꯝ ꯑꯃ ꯄꯥꯡꯊꯣꯛꯈ꯭ꯔꯦ꯫ ꯒ꯭ꯔꯤꯍ ꯃꯟꯇ꯭ꯔꯤꯅ ꯊꯥꯗꯣꯔꯛꯄ ꯋꯥꯔꯣꯜ ꯑꯃꯗ ꯍꯥꯏ, ꯃꯤꯐꯝ ꯑꯗꯨꯗ ꯕꯤꯁꯅꯨꯄꯨꯔ ꯗꯤꯁꯇ꯭ꯔꯤꯛ ꯍꯣꯁꯄꯤꯇꯥꯜ ꯑꯁꯤ ꯃꯇꯝꯒ ꯆꯨꯅꯕ ꯃꯑꯣꯡꯗ ꯁꯦꯝꯒꯠꯅꯕ, ꯍꯣꯁꯄꯤꯇꯥꯜ ꯑꯁꯤꯒꯤ ꯊꯕꯛ ꯊꯧꯔꯝꯁꯤꯡ ꯍꯦꯟꯅ ꯐꯒꯠꯍꯟꯅꯕ ꯑꯃꯁꯨꯡ ꯃꯆꯥꯛ ꯃꯊꯨꯝꯁꯤꯡ ꯁꯦꯝꯒꯠ ꯁꯥꯒꯠꯄꯒꯤ ꯊꯕꯛ ꯈꯨꯃꯥꯡ ꯌꯥꯡꯁꯤꯟꯅ ꯄꯥꯏꯈꯠꯅꯕ ꯋꯥꯐꯝ ꯀꯌꯥ ꯈꯟꯅꯈꯤ꯫ ꯍꯣꯁꯄꯤꯇꯥꯜ ꯑꯁꯤ ꯈꯔꯒꯤ ꯍꯦꯟꯅ ꯐꯖꯅ ꯁꯦꯝꯒꯠꯂꯕꯗꯤ ꯕꯤꯁꯅꯨꯄꯨꯔ ꯖꯤꯂꯥꯒꯤ ꯃꯅꯨꯡꯗ ꯂꯩꯕ ꯃꯤꯌꯥꯝꯒꯤ ꯑꯅꯥ ꯂꯥꯌꯦꯡꯒꯤ ꯊꯕꯛꯇ ꯍꯦꯟꯅ ꯈꯨꯗꯣꯡ ꯆꯥꯍꯜꯂꯒꯅꯤ꯫ ꯃꯤꯐꯝ ꯑꯗꯨ ꯍꯥꯟꯅ ꯃꯥꯡꯖꯧꯅꯅ ꯍꯦꯜꯊ ꯀꯦꯌꯔ ꯐꯦꯁꯤꯂꯤꯇꯤꯁꯁꯤꯡ ꯍꯦꯟꯅ ꯐꯒꯠꯍꯟꯒꯅꯤ ꯍꯥꯏꯅ ꯄꯤꯈꯤꯕ ꯊꯥꯖꯕ ꯑꯗꯨ ꯊꯕꯛꯇ ꯑꯣꯟꯊꯣꯛꯅꯕ ꯃꯍꯩ ꯌꯥꯟꯕ ꯃꯤꯐꯝ ꯑꯃ ꯑꯣꯏꯈꯤ ꯍꯥꯏꯅꯁꯨ ꯁ꯭ꯔꯤ ꯒꯣꯕꯤꯟꯗꯥꯁꯅ ꯃꯈꯥ ꯇꯥꯅ ꯐꯣꯡꯗꯣꯛꯂꯤ꯫ MLA SS ꯑꯣꯂꯤꯁꯅ ꯍꯥꯏꯔꯤ, ꯆꯥꯟꯗꯦꯜ ꯖꯤꯂꯥ ꯑꯁꯤ ꯄꯤꯛꯆꯔꯕꯁꯨ ꯇꯣꯉꯥꯟ ꯇꯣꯉꯥꯟꯕ ꯅꯥꯠ ꯆꯠꯅꯕꯤ ꯑꯃꯁꯨꯡ ꯁꯛꯇꯝꯁꯤꯡꯒꯤ ꯑꯄꯨꯟꯕ ꯌꯨꯝ ꯑꯃꯅꯤ꯫ ꯖꯤꯂꯥ ꯑꯁꯤꯒꯤ ꯃꯅꯨꯡ ꯆꯟꯕ ꯂꯩꯁꯣꯛꯆꯤꯡ ꯚꯤꯂꯦꯖꯇ ꯉꯔꯥꯡ ꯇꯔꯥꯎ ꯇ꯭ꯔꯥꯏꯕ ꯌꯨꯅꯤꯌꯟ, ꯇꯔꯥꯎ ꯋꯤꯃꯦꯟ ꯌꯨꯅꯤꯌꯟ ꯑꯃꯁꯨꯡ ꯇꯔꯥꯎ ꯁ꯭ꯇꯨꯗꯦꯟꯠꯁ ꯌꯨꯅꯤꯌꯟꯅ ꯁꯤꯟꯗꯨꯅ ꯄꯥꯡꯊꯣꯛꯄ ꯊꯧꯔꯝ ꯑꯃꯗ ꯋꯥ ꯉꯥꯡꯂꯗꯨꯅ ꯁ꯭ꯔꯤꯃꯇꯤ ꯑꯣꯂꯤꯁꯅ ꯍꯥꯏ, ꯖꯤꯂꯥ ꯑꯁꯤꯗ ꯂꯩꯃꯤꯟꯅꯔꯤꯕ ꯀꯥꯡꯂꯨꯞ ꯃꯁꯦꯜꯒꯤ ꯃꯔꯛꯇ ꯑꯃꯅ ꯑꯃꯕꯨ ꯏꯀꯥꯏ ꯈꯨꯝꯅꯕ ꯍꯥꯏꯕꯁꯤ ꯌꯥꯝꯅꯃꯛ ꯇꯉꯥꯏ ꯐꯗꯦ꯫ ꯑꯄꯤꯛꯄ ꯐꯨꯔꯨꯞꯁꯤꯡꯕꯨ ꯍꯟꯊꯅ ꯌꯦꯡꯕꯒꯤ ꯃꯍꯨꯠꯇ ꯃꯈꯣꯏꯕꯨ ꯄꯨꯛꯅꯤꯡ ꯊꯧꯒꯠꯄꯤꯗꯨꯅ ꯈꯨꯟꯅꯥꯏꯗ ꯃꯥꯟꯅꯕ ꯊꯥꯛꯇ ꯍꯤꯡꯃꯤꯟꯅꯅꯕ ꯍꯣꯠꯅꯒꯗꯕꯅꯤ꯫ ꯃꯅꯤꯄꯨꯔ ꯄꯕ꯭ꯂꯤꯛ ꯁꯔꯚꯤꯁ ꯀꯃꯤꯁꯟꯒꯤ ꯀꯨꯝꯖꯥ 2022ꯒꯤ ꯄꯔꯤꯈ꯭ꯌꯥꯗ ꯑꯍꯥꯟꯕ ꯑꯣꯏꯅ ꯃꯥꯏ ꯄꯥꯛꯂꯛꯈꯤꯕ ꯇꯔꯥꯎ ꯐꯨꯔꯨꯞꯀꯤ ꯃꯤꯑꯣꯏ ꯑꯃꯗꯁꯨ MLAꯅ ꯄꯨꯛꯅꯤꯡ ꯊꯧꯒꯠꯈꯤ꯫ ꯁꯦꯀ꯭ꯌꯨꯔꯤꯇꯤ ꯐꯣꯔꯁꯅ ꯃꯁꯥꯅ ꯃꯁꯥꯕꯨ ꯂꯦꯐꯇꯦꯅꯦꯟꯠꯅꯤ ꯍꯥꯏꯖꯕ ꯑꯃ ꯌꯥꯎꯅ ꯄꯨꯟꯅ ꯂꯥꯜꯍꯧꯕ ꯃꯉꯥ ꯐꯥꯔꯦ, ꯈꯨꯠꯁꯨ ꯈꯨꯠꯂꯥꯏ ꯀꯌꯥ ꯃꯔꯨꯝꯁꯨ ꯐꯪꯂꯦ꯫ ꯔꯥꯖ꯭ꯌ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯍꯥꯏ, ꯃꯁꯥꯅ ꯃꯁꯥꯕꯨ UKNAꯒꯤ ꯂꯦꯐꯇꯦꯅꯦꯟꯠꯅꯤ ꯍꯥꯏꯖꯕ ꯃꯤꯑꯣꯏ ꯑꯃ ꯆꯨꯔꯥꯆꯥꯟꯗꯄꯨꯔ ꯖꯤꯂꯥꯒꯤ N ꯁꯣꯡꯒꯦꯜ ꯚꯤꯂꯦꯖꯇꯒꯤ ꯁꯦꯀ꯭ꯌꯨꯔꯤꯇꯤ ꯐꯣꯔꯁꯅ ꯐꯥꯔꯦ꯫ ꯃꯍꯥꯛ ꯍꯦꯡꯂꯦꯞ ꯁꯕ ꯗꯤꯕꯤꯖꯟꯒꯤ ꯃꯅꯨꯡ ꯆꯟꯕ ꯑꯩꯅꯨꯖꯥꯡ ꯚꯤꯂꯦꯖꯇꯒꯤꯅꯤ ꯍꯥꯏꯔꯤ꯫ ꯃꯍꯥꯛꯄꯨ ꯃꯈꯥ ꯇꯥꯅ ꯃꯁꯤꯟ ꯍꯪꯕꯗꯒꯤ S ꯈꯣꯂꯦꯟ ꯑꯃꯁꯨꯡ ꯎꯈꯥ ꯂꯣꯏꯈꯥꯏꯒꯤ ꯎꯃꯪꯒꯤ ꯃꯐꯝ ꯑꯃꯗꯒꯤ ꯈꯨꯠꯁꯨ ꯈꯨꯠꯂꯥꯏ ꯀꯌꯥꯃꯔꯨꯝ ꯐꯪꯂꯦ꯫ ꯈꯨꯠꯂꯥꯏꯁꯤꯡ ꯑꯗꯨꯒꯤ ꯃꯅꯨꯡꯗ AK-47 rifle ꯑꯃ, AKꯒꯤ ꯃꯦꯒꯥꯖꯤꯟ ꯑꯃ, .32ꯒꯤ ꯄꯤꯁꯇꯣꯜ ꯑꯃ, 9mm ꯄꯤꯁꯇꯣꯜꯒꯤ ꯃꯦꯒꯥꯖꯤꯟ ꯑꯃ, ꯇꯣꯉꯥꯟ ꯇꯣꯉꯥꯟꯕ ꯅꯣꯡꯃꯩꯁꯤꯡꯒꯤ ꯃꯔꯨ 26, ꯍꯦꯟ ꯒ꯭ꯔꯦꯅꯦꯗ ꯑꯅꯤ, ꯔꯦꯗꯤꯑꯣ ꯁꯦꯠ ꯑꯃ ꯑꯃꯁꯨꯡ IED ꯃꯔꯤ ꯌꯥꯎꯔꯤ꯫ ꯑꯃꯔꯣꯝꯗ, ꯁꯦꯀ꯭ꯌꯨꯔꯤꯇꯤ ꯐꯣꯔꯁꯅ ꯉꯔꯥꯡ ꯂꯝꯐꯦꯜ ꯄꯨꯂꯤꯁ ꯁ꯭ꯇꯦꯁꯟꯒꯤ ꯃꯅꯨꯡ ꯆꯟꯕ ꯆꯤꯡꯃꯩꯔꯣꯡ ꯃꯅꯤꯡ ꯂꯩꯀꯥꯏꯗ ꯂꯩꯕ ꯃꯁꯥꯒꯤ ꯌꯨꯝꯗꯒꯤ ꯄ꯭ꯔꯤꯄꯥꯛ ꯄ꯭ꯔꯣꯒꯤ ꯃꯤꯑꯣꯏ ꯑꯃ ꯐꯥꯔꯦ꯫ ꯏꯝꯐꯥꯜ ꯋꯦꯁ ꯖꯤꯂꯥꯒꯤ ꯁꯒꯣꯜꯕꯟ ꯃꯩꯅꯣ ꯂꯩꯔꯛꯇ ꯂꯩꯕ ꯃꯁꯥꯒꯤ ꯌꯨꯝꯗꯒꯤ KCP polit bureau standing ꯀꯃꯤꯇꯤꯒꯤ ꯅꯨꯄꯤ ꯀꯥꯗꯔ ꯑꯃ ꯁꯦꯀ꯭ꯌꯨꯔꯤꯇꯤ ꯐꯣꯔꯁꯅ ꯉꯔꯥꯡ ꯐꯥꯔꯦ꯫ ꯃꯉꯣꯟꯗꯒꯤ ꯁꯦꯜ ꯑꯣꯏꯅ ꯂꯨꯄꯥ 6,91,000 ꯐꯪꯂꯦ ꯍꯥꯏꯔꯤ꯫ ꯑꯇꯣꯞꯄ KCP polit bureau standing ꯀꯃꯤꯇꯤꯒꯤ ꯃꯤꯑꯣꯏ ꯑꯃꯁꯨ ꯏꯝꯐꯥꯜ ꯋꯦꯁꯀꯤ ꯃꯅꯨꯡ ꯆꯟꯕ ꯂꯝꯂꯣꯡꯒꯩ ꯑꯋꯥꯡ ꯂꯩꯀꯥꯏꯗ ꯂꯩꯕ ꯃꯁꯥꯒꯤ ꯌꯨꯝꯗꯒꯤ ꯁꯦꯀ꯭ꯌꯨꯔꯤꯇꯤ ꯐꯣꯔꯁꯅ ꯐꯥꯔꯦ꯫ ꯏꯝꯐꯥꯜ ꯏꯁ ꯖꯤꯂꯥꯒꯤ ꯃꯅꯨꯡ ꯆꯟꯕ ꯋꯥꯡꯈꯩ ꯄꯨꯈ꯭ꯔꯝꯕꯝ ꯂꯩꯔꯛꯇ ꯂꯩꯕ ꯃꯁꯥꯒꯤ ꯌꯨꯝꯗꯒꯤ KCP polit bureau standing ꯀꯃꯤꯇꯤꯒꯤ ꯑꯇꯣꯞꯄ ꯃꯤꯑꯣꯏ ꯑꯃꯁꯨ ꯉꯔꯥꯡ ꯐꯥꯈꯤ꯫ ꯃꯍꯥꯛ ꯍꯧꯈꯤꯕ ꯊꯥ ꯑꯁꯤꯒꯤ 3ꯗ ꯏꯝꯐꯥꯜ ꯑꯦꯌꯔꯄꯣꯔꯠ ꯃꯅꯥꯛꯇ ꯕꯣꯝ ꯄꯣꯈꯥꯏꯍꯟꯈꯤꯕꯒꯤ ꯊꯧꯗꯣꯛ ꯑꯗꯨꯗ ꯆꯦꯟꯅꯕ ꯃꯤꯑꯣꯏꯅꯤ ꯍꯥꯏꯔꯤ꯫ 3 ꯀꯣꯔꯒꯤ GOC lieutenant general ꯒꯤꯔꯤꯁ ꯀꯥꯂꯤꯌꯥꯅ ꯉꯔꯥꯡ ꯆꯨꯔꯆꯥꯟꯗꯄꯨꯔ ꯑꯃꯁꯨꯡ ꯄꯂꯦꯟ ꯒꯦꯔꯤꯁꯟꯗ ꯆꯠꯇꯨꯅ ꯁꯦꯀ꯭ꯌꯨꯔꯤꯇꯤꯒꯤ ꯆꯦꯛꯁꯤꯟ ꯊꯧꯔꯥꯡꯁꯤꯡ ꯑꯃꯁꯨꯡ ꯃꯤꯌꯥꯝꯒ ꯂꯩꯅꯕ ꯃꯔꯤ ꯍꯦꯟꯅ ꯐꯒꯠꯍꯟꯅꯕ ꯍꯟꯅ ꯌꯦꯡꯁꯤꯟꯈ꯭ꯔꯦ꯫ ꯈꯣꯡꯆꯠ ꯑꯗꯨꯗ IG air south ꯑꯃꯁꯨꯡ ꯑꯇꯩ ꯃꯀꯣꯛ ꯊꯣꯡꯕ ꯑꯣꯐꯤꯁꯤꯌꯦꯜ ꯀꯌꯥ ꯂꯣꯏꯅꯈꯤ꯫ ꯆꯨꯔꯆꯥꯟꯗꯄꯨꯔꯗ ꯂꯩꯕ 27ꯁꯨꯕ ꯁꯦꯛꯇꯔ ꯑꯁꯥꯝ ꯔꯥꯏꯐꯜꯁꯀꯤ ꯍꯦꯗꯀ꯭ꯋꯥꯔꯇꯔꯁꯇ ꯊꯨꯡꯂꯕ ꯃꯇꯨꯡꯗ ꯃꯍꯥꯛꯅ ꯀꯤꯅꯦꯞꯅ ꯋꯤꯃꯦꯟ ꯏꯝꯄꯥꯋꯔꯃꯦꯟꯠ ꯁꯦꯟꯇꯔꯗ ꯆꯠꯇꯨꯅ ꯃꯐꯝ ꯑꯗꯨꯗ ꯂꯩꯔꯤꯕ ꯂꯥꯟꯖꯦꯟꯅꯔꯛꯄ ꯃꯤꯑꯣꯏꯁꯤꯡꯒ ꯎꯅꯗꯨꯅ ꯋꯥꯔꯤ ꯁꯥꯅꯈꯤ꯫ ꯄꯂꯦꯟꯒꯤ ꯒꯦꯔꯤꯁꯟꯗ ꯂꯦꯐꯇꯤꯅꯦꯟꯠ ꯖꯦꯅꯔꯦꯜ ꯀꯥꯂꯤꯌꯥꯅ ꯃꯐꯝ ꯑꯗꯨꯗ ꯂꯧꯈꯠꯂꯤꯕ ꯉꯥꯛꯁꯦꯜꯒꯤ ꯊꯕꯛꯁꯤꯡ ꯍꯟꯅ ꯌꯦꯡꯁꯤꯟꯈꯤ꯫ ꯇꯝꯄꯥꯛꯀꯤ ꯃꯐꯝꯁꯤꯡꯗ ꯇꯪꯗꯨ ꯂꯩꯇꯥꯕ ꯄꯨꯔꯛꯅꯕ ꯍꯣꯠꯅꯕ ꯑꯃꯁꯨꯡ ꯂꯥꯜꯍꯧꯕꯁꯤꯡꯒꯤ ꯃꯥꯌꯣꯛꯇ ꯑꯣꯄꯔꯦꯁꯟ ꯆꯠꯊꯕꯗ ꯑꯁꯥꯝ ꯔꯥꯏꯐꯜꯁꯅ ꯂꯧꯔꯤꯕ ꯊꯧꯗꯥꯡꯁꯤꯡꯕꯨ ꯃꯍꯥꯛꯅ ꯊꯥꯒꯠꯄ ꯐꯣꯡꯗꯣꯛꯈꯤ꯫ ꯑꯃꯔꯣꯝꯗ, ꯑꯁꯥꯝ ꯔꯥꯏꯐꯜꯁꯅ ꯁꯤꯟꯗꯨꯅ ꯎꯈ꯭ꯔꯨꯜꯒꯤ ꯁꯣꯝꯁꯥꯏ ꯒꯦꯔꯤꯁꯟꯗ ꯂꯩꯕ ꯐꯦꯃꯤꯂꯤ ꯋꯦꯜꯐꯤꯌꯔ ꯁꯦꯟꯇꯔꯗ ꯉꯔꯥꯡ ꯋꯥꯔꯜꯗ ꯑꯁꯊꯃꯥ ꯗꯦꯒꯤ ꯊꯧꯔꯝ ꯄꯥꯡꯊꯣꯛꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯈꯪꯍꯟꯖꯕ, ꯏꯁꯥ ꯏꯁꯥꯒꯤ ꯀꯣꯔꯠ ꯀꯦꯁꯦꯁ ꯑꯃꯗꯤ ꯑꯥꯏꯟꯒ ꯃꯔꯤ ꯂꯩꯅꯕ ꯍꯤꯔꯝꯁꯤꯡ ꯂꯣꯏꯁꯤꯟꯕꯤꯕ ꯌꯥꯔꯦ꯫ ꯅꯦꯁꯅꯦꯜ ꯂꯣꯛ ꯑꯗꯥꯂꯠ ꯍꯥꯏꯕꯗꯤ ꯃꯤꯌꯥꯝꯒꯤ ꯋꯥꯌꯦꯜꯁꯪ, ꯃꯁꯤꯗ ꯅꯥꯀꯜ ꯑꯅꯤꯃꯛꯀꯤ ꯃꯤꯑꯣꯏꯁꯤꯡꯅ ꯌꯥꯅꯗ꯭ꯔꯤꯕ ꯍꯤꯔꯝꯁꯤꯡ ꯑꯗꯨꯕꯨ ꯀꯣꯔꯠꯀꯤ ꯇꯧꯐꯝ ꯊꯣꯛꯄ ꯔꯨꯜꯁꯀꯤ ꯄ꯭ꯔꯣꯁꯤꯗ꯭ꯌꯨꯔ ꯑꯃꯗꯤ ꯁꯥꯈꯤ ꯁꯕꯨꯟ ꯌꯥꯎꯗꯅ ꯌꯥꯝꯅ ꯅꯨꯡꯁꯤ ꯆꯥꯟꯅꯅ ꯂꯣꯏꯁꯤꯟꯕ ꯌꯥꯔꯕ ꯂꯣꯛ ꯑꯗꯥꯂꯠꯇ ꯋꯥꯌꯦꯟꯒꯗꯧꯔꯤꯕꯁꯤꯡ ꯑꯁꯤ ꯏꯁꯥ ꯌꯥꯎꯅ ꯂꯣꯏꯁꯤꯟꯒꯗꯕꯅꯤ ꯑꯃꯗꯤ ꯃꯁꯤꯅ ꯑꯔꯣꯏꯕ ꯋꯥꯌꯦꯜꯁꯨ ꯑꯣꯏꯒꯅꯤ꯫ ꯂꯣꯛ ꯑꯗꯥꯂꯠꯀꯤ ꯋꯥꯌꯦꯜꯁꯤꯡꯒꯤ ꯃꯥꯌꯣꯛꯇ ꯑꯄꯤꯜ ꯇꯧꯕꯁꯨ ꯌꯥꯔꯣꯏ꯫ ꯄꯨꯝꯅꯃꯛ ꯑꯁꯤ ꯁꯦꯜ ꯇꯤꯡꯗꯅ ꯇꯧꯒꯗꯧꯔꯤꯕꯅꯤ꯫ ꯂꯥꯛꯂꯤꯕ ꯃꯦꯒꯤ ꯇꯥꯡ 9, ꯑꯅꯤꯁꯨꯕ ꯊꯥꯡꯖ ꯅꯨꯃꯤꯠꯇ ꯂꯣꯛ ꯑꯗꯥꯂꯠ ꯄꯥꯡꯊꯣꯛꯀꯅꯤ꯫ ꯂꯣꯛ ꯑꯗꯥꯂꯠꯇ ꯄꯥꯡꯊꯣꯛꯀꯗꯧꯔꯤꯕ ꯀꯦꯁꯦꯁꯁꯤꯡ ꯑꯗꯨꯗꯤ electricity, water bills and other bill payments excluding non-compoundable, land acquisition cases pending before court tribunals, labor, employment and service matters, money, bank loan recovery, motor accidental claims, matrimonial dispute except divorce, family maintenance cases, criminal compoundable offences, other civil cases, revenue cases, Section 138 NI Actꯀꯤ ꯃꯅꯨꯡ ꯆꯟꯕ ꯀꯦꯁꯦꯁꯁꯤꯡ꯫ ꯈꯪꯍꯟꯖꯔꯤꯕ, Manipur State Legal Services Authority under the aegis of National Legal Services Authority, ADR Building, Lamphel Court Complex, Lamphel Pat. Phone number 9436239666. ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯚꯥꯔꯠ ꯑꯃꯁꯨꯡ ꯚꯤꯌꯦꯠꯅꯥꯝꯒꯤ ꯃꯔꯛꯇ ꯂꯂꯣꯟ ꯏꯇꯤꯛ, ꯁꯦꯜ ꯊꯥꯗꯕ ꯑꯃꯁꯨꯡ ꯇꯦꯛꯅꯣꯂꯣꯖꯤꯒꯤ ꯂꯝꯗ ꯇꯦꯡꯕꯥꯡ ꯄꯤꯅꯕ ꯍꯦꯟꯒꯠꯍꯟꯅꯕ ꯌꯥꯅꯆꯦ ꯑꯃ ꯁꯍꯤ ꯇꯧꯅꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤ ꯑꯃꯁꯨꯡ ꯚꯤꯌꯦꯠꯅꯥꯝꯒꯤ ꯔꯥꯁꯇ꯭ꯔꯄꯇꯤ ꯇꯣ ꯂꯝꯒꯤ ꯃꯔꯛꯇ ꯅ꯭ꯌꯨ ꯗꯦꯜꯂꯤꯗ ꯋꯥꯔꯤ ꯁꯥꯟꯅꯔꯕ ꯃꯇꯨꯡꯗ ꯌꯥꯅꯆꯦ ꯑꯗꯨ ꯁꯍꯤ ꯇꯧꯅꯈꯤꯕꯅꯤ꯫ ꯇꯨꯡꯗ ꯄꯨꯟꯅ ꯊꯣꯛꯄ ꯋꯥꯔꯣꯜ ꯑꯃꯗ ꯄ꯭ꯔꯙꯥꯟ ꯃꯟꯇ꯭ꯔꯤꯅ ꯍꯥꯏ, ꯂꯩꯕꯥꯛ ꯑꯅꯤꯅ ꯍꯥꯟꯅꯗꯒꯤ ꯂꯩꯅꯔꯛꯂꯤꯕ ꯃꯔꯤ ꯍꯦꯟꯅ ꯆꯦꯠꯁꯤꯟꯍꯟꯅꯕ ꯑꯃꯁꯨꯡ ꯂꯝ ꯀꯌꯥꯗ ꯄꯥꯛ ꯆꯥꯎꯅ ꯇꯦꯡꯕꯥꯡ ꯄꯤꯅꯕ ꯍꯦꯟꯒꯠꯍꯟꯅꯕ ꯌꯥꯅꯔꯦ꯫ ꯁ꯭ꯔꯤ ꯃꯣꯗꯤꯅ ꯍꯥꯏ꯫ Your Excellency, Pahalgam आतंकी हमले की कड़ी निंदा करने और आतंकवाद के विरुद्ध हमारे संघर्ष में साथ खड़े रहने के लिए हम वियतनाम के आभारी हैं। वैश्विक उथल पुथल और आर्थिक चुनौतियों के इस दौर में अपने टैलेंट, गुड गवर्नेंस और इकोनॉमिक रिफॉर्म्स के बल पर भारत और वियतनाम दुनिया की सबसे तेजी से बढ़ती इकोनॉमीज के रूप में उभर रहे हैं। अब हमारी एनहांस्ड स्ट्रैटेजिक पार्टनरशिप के माध्यम से हम एक दूसरे की रैपिड ग्रोथ के सहायक बने। ꯔꯥꯀꯦꯁ ꯃꯣꯏꯔꯥꯡꯊꯦꯝꯅ ꯗꯤꯔꯦꯛꯁꯟ ꯄꯤꯕ ꯃꯅꯤꯄꯨꯔꯤ ꯐꯤꯆꯔ ꯐꯤꯂꯝ ꯐꯧꯑꯣꯏꯕꯤ 18ꯁꯨꯕ ꯍꯦꯕꯤꯇꯦꯠ ꯐꯤꯂꯝ ꯐꯦꯁꯇꯤꯚꯦꯜ 2026ꯇ ꯎꯠꯅꯅꯕ ꯈꯜꯂꯛꯂꯦ ꯍꯥꯏꯔꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤ ꯍꯧꯖꯤꯛ ꯈꯦꯇ꯭ꯔꯤꯃꯌꯨꯝ ꯕꯤꯔꯣꯁ ꯂꯩꯔꯦ꯫ ꯕꯤꯔꯣꯁ꯫ ꯊꯥꯒꯠꯆꯔꯤ ꯀꯤꯔꯟ꯫ ꯀꯠꯊꯣꯛꯄꯒ ꯂꯣꯏꯅꯅ ꯊꯕꯛ ꯇꯧꯔꯤꯕ ꯁꯦꯀ꯭ꯌꯨꯔꯤꯇꯤ ꯄꯔꯁꯅꯦꯜꯁꯤꯡꯗ ꯒꯚꯔꯅꯔꯁ ꯌꯨꯅꯤꯠ ꯁꯥꯏꯇꯦꯁꯟ ꯂꯥꯟꯊꯣꯛꯈ꯭ꯔꯦ꯫ ꯇꯪꯗꯨ ꯂꯩꯇꯥꯅ ꯊꯝꯅꯅꯕ ꯁꯦꯀ꯭ꯌꯨꯔꯤꯇꯤ ꯐꯣꯔꯁꯅ ꯂꯧꯔꯤꯕ ꯊꯧꯗꯥꯡ ꯊꯥꯒꯠꯅꯤꯡꯉꯥꯏꯅꯤ ꯍꯥꯏꯕ ꯔꯥꯖ꯭ꯌꯄꯥꯜꯒꯤ ꯋꯥꯐꯝ ꯑꯃꯁꯨꯡ ꯀꯥꯡꯂꯨꯞ ꯐꯨꯔꯨꯞ ꯈꯨꯗꯤꯡꯃꯛꯅ ꯄꯨꯟꯅ ꯂꯩꯃꯤꯟꯅꯕꯗꯒꯤ ꯍꯦꯟꯅ ꯅꯨꯡꯉꯥꯏꯕ ꯀꯗꯥꯏꯗ ꯂꯩꯕꯒꯦ ꯍꯥꯏꯕ ꯎꯄ ꯃꯨꯈ꯭ꯌ ꯃꯟꯇ꯭ꯔꯤ ꯅꯦꯝꯆꯥ ꯀꯤꯞꯒꯦꯟꯒꯤ ꯋꯥꯐꯝꯅ ꯁꯅꯥ ꯂꯩꯕꯥꯛꯀꯤ ꯑꯍꯥꯟꯕ ꯑꯃꯁꯨꯡ ꯑꯅꯤꯁꯨꯕ ꯍꯦꯗꯂꯥꯏꯟ ꯇꯧꯔꯤ꯫ ꯁꯥꯟꯇꯤ ꯂꯩꯇꯅ ꯆꯥꯎꯈꯠꯄ ꯌꯥꯔꯣꯏ ꯍꯥꯏꯕ ꯔꯥꯖ꯭ꯌꯄꯥꯜꯒꯤ ꯋꯥꯐꯝ ꯑꯃꯁꯨꯡ ꯋꯥꯔꯤ ꯁꯥꯟꯅꯗꯨꯅ ꯆꯠꯊꯣꯛ ꯆꯠꯁꯤꯟ ꯇꯧꯔꯒ ꯃꯍꯧꯁꯥꯒꯤ ꯐꯤꯕꯝ ꯂꯥꯛꯀꯅꯤ ꯍꯥꯏꯕ ꯃꯨꯈ꯭ꯌ ꯃꯟꯇ꯭ꯔꯤꯒꯤ ꯋꯥꯐꯝꯅ ꯁꯉꯥꯏ ꯑꯦꯛꯁꯄ꯭ꯔꯦꯁꯀꯤ ꯑꯍꯥꯟꯕ ꯍꯦꯗꯂꯥꯏꯟ ꯇꯧꯔꯤ꯫ ꯄꯥꯎꯆꯦ ꯑꯁꯤꯒꯤ ꯏꯪꯂꯤꯁ ꯑꯦꯗꯤꯁꯟꯗ ꯃꯅꯤꯄꯨꯔꯒ ꯑꯁꯥꯝꯒ ꯂꯣꯟꯅꯕ ꯖꯤꯂꯥ ꯀꯁꯥꯔꯗ ꯑꯦꯟꯇꯤ ꯗ꯭ꯔꯒ ꯔꯦꯗ ꯆꯠꯊꯔꯨꯕ ꯄꯨꯂꯤꯁ ꯅꯣꯡꯃꯩꯅ ꯀꯥꯞꯁꯤꯜꯂꯛꯈ꯭ꯔꯦ ꯑꯃꯁꯨꯡ ꯀꯥꯝꯖꯣꯡꯒꯤ DCꯅ ꯖꯤꯂꯥ ꯑꯁꯤꯒꯤ ꯁꯥꯟꯇꯤ ꯂꯩꯅꯕ ꯀꯨꯀꯤ ꯑꯃꯁꯨꯡ ꯇꯥꯡꯈꯨꯜꯒꯤ CSOꯁꯤꯡ ꯌꯥꯎꯕ ꯃꯤꯐꯝ ꯑꯃ ꯄꯥꯡꯊꯣꯛꯂꯒꯅꯤ ꯍꯥꯏꯕ ꯄꯥꯎꯁꯤꯡ ꯑꯁꯤꯅ ꯑꯍꯥꯟꯕ ꯍꯦꯗꯂꯥꯏꯟ ꯇꯧꯔꯤ꯫ ꯉꯁꯤ ꯄꯥꯡꯊꯣꯛꯀꯗꯧꯔꯤꯕ ꯃꯤꯐꯝ ꯑꯁꯤꯒꯤ ꯃꯇꯥꯡꯗ ꯇꯣꯉꯥꯟ ꯇꯣꯉꯥꯟꯕ ꯍꯦꯗꯂꯥꯏꯟ ꯇꯧꯗꯨꯅ ꯍꯨꯌꯦꯟ ꯂꯥꯟꯄꯥꯎꯗꯁꯨ ꯐꯣꯡꯂꯤ꯫ ꯔꯤꯝꯁꯇ ꯃꯜꯇꯤꯇꯥꯁꯀꯤꯡ ꯁ꯭ꯇꯥꯐ ꯂꯧꯕꯒꯤ ꯄꯔꯤꯈ꯭ꯌꯥꯗ ꯑꯔꯥꯟꯕ ꯄꯥꯝꯕꯩ ꯁꯤꯖꯤꯟꯅꯔꯝꯕꯅꯤ ꯍꯥꯏꯕ ꯃꯤꯑꯣꯏ ꯑꯃ ꯄꯨꯂꯤꯁꯅ ꯐꯥꯔꯦ ꯍꯥꯏꯕꯒꯤ ꯄꯥꯎ ꯑꯁꯤꯅ ꯄꯤꯄꯜꯁ ꯀ꯭ꯔꯣꯅꯤꯀꯜꯒꯤ ꯑꯍꯥꯟꯕ ꯂꯃꯥꯏꯗ ꯐꯣꯡꯂꯤ꯫ ꯊꯣꯛꯂꯤꯕ ꯂꯥꯟ ꯑꯁꯤꯗ ꯁꯦꯀ꯭ꯌꯨꯔꯤꯇꯤ ꯐꯣꯔꯁꯁꯤꯡꯅ ꯃꯤꯑꯣꯏ 47,000 ꯍꯦꯟꯕꯒꯤ ꯄꯨꯟꯁꯤ ꯀꯟꯕ ꯉꯝꯈ꯭ꯔꯦ ꯍꯥꯏꯕ ꯃꯨꯈ꯭ꯌ ꯃꯟꯇ꯭ꯔꯤ ꯌꯨꯝꯅꯥꯝ ꯈꯦꯝꯆꯥꯟꯒꯤ ꯋꯥꯐꯝ ꯑꯃꯁꯨꯡ 4000 ꯃꯤꯍꯥꯠꯀꯤ ꯃꯥꯌꯣꯛꯇ ꯋꯥꯀꯠ ꯃꯤꯐꯝ ꯄꯥꯡꯊꯣꯛꯈ꯭ꯔꯦ ꯍꯥꯏꯕ ꯄꯥꯎꯁꯤꯡꯅ ꯅꯍꯥꯔꯣꯜꯒꯤ ꯊꯧꯗꯥꯡꯒꯤ ꯑꯍꯥꯟꯕ ꯂꯃꯥꯏꯗ ꯐꯣꯡꯂꯤ꯫ ꯄꯣꯛꯅꯐꯝ ꯄꯥꯎꯆꯦꯗ ꯃꯅꯤꯄꯨꯔꯒꯤ ꯏꯔꯥꯡ ꯆꯍꯤ ꯑꯃꯒꯤ ꯃꯅꯨꯡꯗ ꯂꯥꯛꯁꯤꯜꯂꯒꯅꯤ, IDPꯁꯤꯡ ꯃꯌꯨꯝꯗ ꯍꯟꯖꯤꯜꯍꯜꯂꯒꯅꯤ ꯍꯥꯏꯕ ꯃꯟꯇ꯭ꯔꯤ ꯒꯣꯕꯤꯟꯗꯥꯁ ꯀꯣꯟꯊꯧꯖꯝꯒꯤ ꯋꯥꯐꯝ ꯑꯃꯁꯨꯡ NIAꯒꯤ DG Rakesh ꯑꯒꯔꯋꯥꯜꯅ ꯃꯅꯤꯄꯨꯔꯒꯤ ꯒꯚꯔꯅꯔ ꯎꯅꯈ꯭ꯔꯦ ꯍꯥꯏꯕ ꯄꯥꯎꯁꯤꯡ ꯑꯁꯤꯅ ꯃꯔꯨ ꯑꯣꯏꯕ ꯄꯥꯎ ꯑꯣꯏꯅ ꯐꯣꯡꯂꯤ꯫ ꯃꯅꯤꯄꯨꯔ ꯁ꯭ꯇꯦꯠ ꯀꯃꯤꯁꯟ ꯐꯣꯔ ꯋꯨꯃꯦꯟꯅ ꯃꯅꯤꯄꯨꯔ ꯁꯦꯟꯇ꯭ꯔꯦꯜ ꯖꯦꯜꯗ ꯅꯨꯄꯤꯁꯤꯡꯒꯤ ꯑꯣꯏꯕ ꯂꯤꯒꯦꯜ ꯑꯦꯋꯦꯔꯅꯦꯁ ꯄ꯭ꯔꯣꯒ꯭ꯔꯥꯝ ꯑꯃ ꯄꯥꯡꯊꯣꯛꯈꯤꯕꯒꯤ ꯄꯥꯎ ꯃꯅꯤꯄꯨꯔ ꯃꯦꯜꯒꯤ ꯑꯍꯥꯟꯕ ꯂꯃꯥꯏꯗ ꯐꯣꯡꯂꯤ꯫ ꯁꯦꯅꯥꯄꯇꯤ ꯗꯤꯁꯇ꯭ꯔꯤꯛ ꯄꯨꯂꯤꯁ ꯁ꯭ꯇꯦꯁꯟꯅ ꯃꯊꯧ ꯅꯤꯡꯊꯤꯅ ꯇꯧꯕꯒꯤꯗꯃꯛ ꯒꯚꯔꯅꯔꯁ ꯌꯨꯅꯤꯠ ꯁꯥꯏꯇꯦꯁꯟ ꯄꯤꯔꯛꯂꯦ ꯍꯥꯏꯕ ꯄꯥꯎ ꯑꯁꯤꯅ ꯍꯤꯜꯁ ꯍꯣꯔꯟꯕꯤꯜ ꯑꯦꯛꯁꯄ꯭ꯔꯦꯁꯀꯤ ꯑꯍꯥꯟꯕ ꯍꯦꯗꯂꯥꯏꯟ ꯇꯧꯔꯤ꯫ ꯖꯦꯂꯤꯌꯥꯡꯔꯣꯡ ꯐꯨꯠꯕꯣꯜ ꯀ꯭ꯂꯕ FC Rengdai I-League third ꯗꯤꯕꯤꯖꯟꯒꯤ ꯐꯥꯏꯅꯦꯜ ꯔꯥꯎꯟ ꯆꯪꯕ ꯉꯝꯂꯦ ꯍꯥꯏꯕ ꯄꯥꯎ ꯑꯁꯤꯅ ꯒꯥꯟꯐꯤꯌꯨ ꯃꯦꯜꯒꯤ ꯑꯍꯨꯝꯁꯨꯕ ꯍꯦꯗꯂꯥꯏꯟ ꯑꯣꯏꯔꯤ꯫ ꯁꯦꯇꯦꯂꯥꯏꯠ ꯇꯦꯒ ꯇꯧꯔꯕ ꯑꯃꯨꯔ ꯐꯦꯜꯀꯟ ꯎꯆꯦꯛ ꯁꯣꯃꯥꯂꯤꯌꯥꯗꯒꯤ ꯕꯤꯍꯥꯔꯗ ꯄꯥꯏꯔꯛꯈ꯭ꯔꯦ ꯍꯥꯏꯕ ꯄꯥꯎ ꯑꯁꯤꯅ ꯇꯃꯦꯡꯂꯣꯡ ꯇꯥꯏꯝꯁꯀꯤ ꯑꯅꯤꯁꯨꯕ ꯍꯦꯗꯂꯥꯏꯟ ꯑꯣꯏꯔꯤ꯫ ꯀꯤꯔꯟ꯫ ꯊꯥꯒꯠꯆꯔꯤ ꯕꯤꯔꯣꯁ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝꯅ ꯍꯥꯏꯔꯤ, ꯕꯤꯁꯅꯨꯄꯨꯔ ꯗꯤꯁꯇ꯭ꯔꯤꯛ ꯍꯣꯁꯄꯤꯇꯥꯜꯕꯨ ꯍꯦꯟꯅ ꯅꯤꯡꯊꯤꯖꯅ ꯁꯦꯝꯒꯠꯂꯒꯅꯤ꯫ ꯁꯦꯀ꯭ꯌꯨꯔꯤꯇꯤ ꯐꯣꯔꯁꯅ ꯃꯁꯥꯅ ꯃꯁꯥꯕꯨ ꯂꯦꯐꯇꯦꯅꯦꯟꯠꯅꯤ ꯍꯥꯏꯖꯕ ꯑꯃ ꯌꯥꯎꯅ ꯄꯨꯟꯅ ꯂꯥꯜꯍꯧꯕ ꯃꯉꯥ ꯐꯥꯔꯦ, ꯈꯨꯠꯁꯨ ꯈꯨꯠꯂꯥꯏ ꯀꯌꯥ ꯃꯔꯨꯝꯁꯨ ꯐꯪꯂꯦ ꯑꯃꯁꯨꯡ ꯚꯥꯔꯠ ꯑꯃꯁꯨꯡ ꯚꯤꯌꯦꯠꯅꯥꯝꯒꯤ ꯃꯔꯛꯇ ꯂꯝ ꯀꯌꯥꯗ ꯇꯦꯡꯕꯥꯡ ꯄꯤꯅꯕ ꯍꯦꯟꯒꯠꯍꯟꯅꯕ ꯌꯥꯅꯆꯦ ꯑꯃ ꯁꯍꯤ ꯇꯧꯅꯈ꯭ꯔꯦ꯫ ꯄꯥꯎ ꯂꯣꯏꯖꯔꯦ꯫